Happy Diwali ꯃꯌꯥꯝ! Hi guys, welcome or welcome back to my channel. ꯑꯗꯣ ꯃꯌꯥꯝ, ꯉꯁꯤꯒꯤ ꯚꯤꯗꯤꯑꯣꯁꯤꯗꯤ ꯑꯩꯒ ꯑꯩ ꯏꯃꯥꯟꯅꯕꯤ, please introduce yourself. Introduce yourself. ꯏꯕꯦꯝꯃ! ꯃꯥ ꯄꯥꯈꯠꯂꯖꯥꯠꯂ? What is your name? ꯍꯥꯏꯒꯗꯕ ꯂꯣꯏꯔꯕꯣ? ꯂꯣꯏꯗ꯭ꯔꯤ꯫ ꯍꯥꯏꯔꯣ ꯑꯗꯨꯗꯤ꯫ ꯑꯩ ꯇꯔꯥ ꯍꯥꯞꯄꯤꯗꯅ꯫ ꯃꯥꯁꯨ 10 ꯍꯥꯞꯄꯅꯦ꯫ ꯌꯦꯡꯍꯜꯂꯣ꯫ ꯌꯦꯡꯉꯣ꯫ ꯑꯗꯣ ꯁꯦꯡꯅꯅꯦ, 10 ꯍꯥꯞꯄꯁꯦ ꯑꯩꯒ ꯃꯥꯒꯁꯦ ꯈꯪꯉꯕ, ꯍꯥꯏꯗꯤ ꯄꯨꯂꯞ ꯍꯥꯞꯃꯤꯟꯅꯕꯅꯦꯕ꯫ ꯑꯗꯣ ꯏꯕꯥꯅꯤ ꯍꯥꯟꯅ ꯊꯦꯡꯅꯔꯝꯃꯒꯗꯤ ꯏꯕꯥꯅꯤꯁꯤꯅ ꯍꯥꯟꯅ ꯃꯁꯛ ꯐꯖꯔꯝꯃꯗꯕꯅꯤ꯫ ꯍꯥꯏꯗꯤ ꯇꯤꯟꯅꯕ ꯀꯨꯏꯗ꯭ꯔꯤ ꯏꯕꯥꯅꯤ꯫ ꯀꯌꯥꯝ ꯀꯨꯏꯔꯦ? ꯆꯍꯤ ꯐꯥꯗ꯭ꯔꯤ꯫ ꯇꯤꯟꯅꯕꯗꯤ ꯆꯍꯤ 2 ꯁꯨꯔꯛ ꯈꯪꯅꯕꯅꯦ꯫ ꯍꯣꯏ꯫ ꯇꯤꯟꯅꯕ is different, ꯈꯪꯅꯕ is different. ꯆꯍꯤ ꯀꯣꯔꯣꯅꯥ ꯃꯅꯨꯡꯗ ꯏꯕꯥꯅꯤꯁꯦ ꯈꯪꯅꯈꯤꯕꯀꯣ꯫ ꯑꯗꯨꯒ ꯅꯪꯒꯤ ꯕꯥꯔꯗꯦꯗꯒꯤ ꯑꯃꯨꯛ ꯅꯛꯁꯟꯅꯈꯤꯕ꯫ ꯑꯩ ꯕꯥꯔꯗꯦꯗ ꯃꯥꯁꯦ ꯂꯥꯛꯑꯦ ꯈꯪꯉꯕ꯫ ꯑꯗꯨ ꯕꯥꯔꯗꯦꯗ ꯂꯥꯛꯄ ꯅꯠꯇꯦ, ꯕꯥꯔꯗꯦ ꯅꯣꯡꯉꯥꯜꯂꯒꯅꯦ꯫ ꯇꯤꯡ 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 ꯂꯥꯛꯑꯦ꯫ ꯑꯗꯨꯁꯨ ꯃꯤ ꯇꯨꯝꯃꯤꯀꯥꯟꯗ ꯂꯥꯛꯑꯦ ꯈꯪꯉꯕ꯫ ꯑꯗꯨꯒꯗꯤ ꯃꯤ ꯐꯃꯨꯡꯗ ꯒꯤꯠ ꯂꯥꯎ ꯐꯝꯃꯦ, ꯑꯗꯩ ꯑꯗꯨꯝ ꯇꯤꯟꯅꯈ꯭ꯔꯦ꯫ ꯑꯗꯨꯗꯒꯤ ꯑꯗꯨꯝ ꯇꯤꯟꯅ ꯑꯗꯒꯤ ꯏꯕꯥꯅꯤꯅ ꯄꯩꯁꯥ ꯃꯥꯡꯍꯜꯂꯛꯄ ꯃꯌꯥꯝꯁꯤꯀꯣ, ꯌꯥꯗꯕ ꯃꯥꯡꯍꯜꯂꯛꯑꯕꯅꯦ꯫ ꯑꯗꯨꯕꯨꯗꯤ ꯌꯥꯗꯕ, ꯃꯥꯏꯁꯨ ꯁꯣꯏꯕ, ꯑꯩꯁꯨ ꯁꯣꯏꯕꯅꯦꯀꯣ꯫ ꯌꯥꯁꯣꯏꯕꯤ ꯉꯥꯛꯇꯅꯦ꯫ ꯌꯥꯁꯣꯏꯕꯤ꯫ ꯃꯥꯅ ꯁꯨꯃꯥꯏꯅ ꯆꯪꯕ, ꯑꯩꯅ ꯁꯨꯃꯥꯏꯅ꯫ ꯑꯗꯣ ꯚꯤꯗꯤꯑꯣꯁꯦ ꯑꯃꯔꯣꯝꯗ ꯆꯠꯈꯤꯗꯣꯔꯦꯕꯀꯣ꯫ ꯉꯁꯤꯒꯤ ꯚꯤꯗꯤꯑꯣꯁꯦ ꯑꯁꯦꯡꯕꯩꯗꯤ ꯑꯩꯈꯣꯏꯒꯤ ꯗꯤꯋꯥꯂꯤꯒꯤ ꯑꯗꯨꯝ ꯌꯨꯝꯒꯨꯝꯕꯗ ꯐꯦꯁꯇꯤꯚꯀꯤ ꯑꯗꯨꯝ ꯃꯩꯒꯨꯝꯕ ꯊꯥꯟꯗꯅ ꯒ꯭ꯂꯣ ꯒ꯭ꯂꯣ ꯂꯩꯍꯜꯂꯤꯗꯅ, ꯑꯗꯨꯃꯥꯏꯅ ꯑꯩꯈꯣꯏꯒꯤꯁꯨ ꯃꯥꯏꯁꯦ ꯗꯤꯋꯥꯂꯤ ꯈꯛꯀꯤ ꯋꯥ ꯅꯠꯇꯕ, ꯅꯤꯉꯣꯜ ꯆꯥꯛꯀꯧꯕꯒꯤꯁꯨ ꯐꯦꯁꯤꯌꯦꯜꯒꯨꯝꯕꯗꯤ ꯂꯣꯏ ꯇꯧꯔꯝꯒꯅꯤ, ꯑꯗꯨꯕꯨ ꯍꯛꯆꯥꯡꯒꯤꯗꯤ ꯅꯈꯣꯏ ꯐꯦꯁꯤꯌꯦꯜ ꯇꯧꯔꯝꯃꯣꯏ꯫ ꯑꯗꯨꯅ ꯕꯣꯗꯤ ꯄꯦꯝꯄꯔ ꯇꯧꯁꯦ, ꯑꯗꯨꯒ ꯑꯩꯈꯣꯏꯒꯤ ꯍꯥꯏꯗꯤ ꯑꯗꯨꯝ ꯌꯥꯝ ꯑꯐꯣꯔꯗꯦꯕꯜ ꯑꯣꯏꯕ ꯄꯣꯠꯈꯩꯅ ꯇꯧꯔꯒ ꯑꯩꯈꯣꯏꯒꯤ ꯕꯣꯗꯤꯁꯦ ꯒ꯭ꯂꯣ ꯑꯣꯏꯅ ꯇꯧꯁꯦ, ꯍꯥꯏꯗꯤ ꯄꯦꯝꯄꯔ ꯇꯧꯁꯦ ꯇꯧꯕꯅꯦ꯫ So without further ado, let's start the video. ꯑꯩ ꯈꯛꯇꯪ ꯅꯠꯇꯦ, ꯃꯥꯁꯨ ꯄꯨꯂꯞ ꯌꯥꯎꯔ ꯇꯧꯃꯤꯟꯅꯗꯣꯏꯅꯦ꯫ ꯑꯗꯨꯅ ꯄꯣꯠꯁꯦ ꯗꯕꯜꯗ ꯆꯠꯇꯣꯏꯅꯦ꯫ ꯄꯣꯠꯁꯦ ꯗꯕꯜꯗ ꯆꯠꯇꯣꯏꯅꯦ꯫ ꯑꯗꯣ ꯍꯣꯏ, ꯑꯩꯒꯤ ꯁꯤꯒꯤ ꯄꯣꯠ ꯆꯩ ꯃꯌꯥꯝꯁꯦ ꯑꯗꯨꯝ ꯍꯥꯏꯗꯤ, ꯈꯪꯗꯦ, ꯀꯩꯅꯣꯕꯨꯗꯤ ꯅꯠꯇꯦꯀꯣ, ꯃꯤꯅ ꯄꯤꯔꯒ ꯑꯦꯗꯚꯔꯇꯥꯏꯁꯄꯨꯗꯤ ꯇꯧꯕ ꯅꯠꯇꯦ ꯑꯩꯒꯤꯗꯣ꯫ ꯑꯗꯨꯝ ꯑꯐꯪ ꯑꯐꯪꯕꯈꯩꯗꯣ ꯑꯩ ꯗꯦꯁꯀ꯭ꯔꯤꯞꯁꯟꯗ ꯂꯣꯏ ꯍꯥꯞꯆꯔꯝꯒꯦ, ꯑꯦꯃꯥꯖꯣꯟꯒꯤ ꯂꯤꯡꯛ ꯀꯩꯀꯥꯗꯣ ꯂꯣꯏ ꯍꯥꯞꯄꯝꯒꯦ꯫ ꯁꯤꯒꯤ ꯀꯃꯥ ꯑꯌꯨꯔꯚꯦꯗꯥꯒꯤ ꯐꯦꯁ ꯁ꯭ꯀ꯭ꯔꯕꯁꯦ ꯂꯣꯏꯁꯨ ꯂꯣꯏꯗꯣꯔꯝꯅꯦꯕ, ꯑꯦꯛꯁꯄꯦꯔꯤꯁꯨ ꯑꯣꯏꯗꯣꯔꯦ, ꯑꯗꯣ ꯑꯩꯅ ꯈꯣꯡꯒ ꯇꯛꯊꯣꯛꯄ꯫ ꯂꯣꯏꯁꯜꯂꯁꯦ, ꯉꯁꯤꯗꯤ ꯁꯤ ꯂꯣꯏꯁꯜꯂꯅꯤ꯫ ꯑꯩꯗꯤ ꯃꯌꯥꯝꯒ ꯃꯥꯟꯅꯗꯦꯉꯣ, ꯍꯥꯏꯗꯤ ꯄꯣꯠꯁꯦ ꯂꯩꯔꯁꯨꯅꯦ, ꯑꯩ ꯇꯣꯝ ꯇꯧꯕ ꯕꯤꯠ ꯌꯥꯎꯗꯕꯗꯣ, ꯑꯗꯨ ꯇꯧꯋꯦ ꯍꯥꯏꯕ꯫ ꯅꯪ ꯇꯧꯕ꯭ꯔꯥ? ꯑꯗꯨꯝ ꯄꯣꯠꯁꯦ ꯂꯣꯏꯗꯣꯔꯦ ꯍꯥꯏꯔꯀꯥꯟꯗ ꯑꯣꯏꯅ ꯀꯩꯅꯣ ꯇꯧꯕꯗꯣ꯫ ꯊꯋꯥꯏ ꯌꯥꯎꯁꯜꯂꯛꯄꯤꯗꯣ꯫ ꯏꯇꯣꯝꯇ ꯑꯣꯏꯕ ꯕꯤꯠ ꯌꯥꯎꯗꯕ ꯑꯩꯁꯦ꯫ ꯑꯗꯩ ꯅꯥꯎꯕꯤꯒ ꯑꯩꯒꯁꯤꯁꯨ ꯌꯥꯝ ꯀꯟꯅ ꯑꯗꯨꯝ ꯁꯣꯗ꯭ꯔꯣ ꯐꯥꯗ꯭ꯔꯣꯔ ꯑꯗꯨꯝ ꯂꯩꯕꯅꯦꯕꯀꯣ꯫ ꯄꯣꯠꯇꯨ ꯂꯩꯁꯜꯂꯒꯅꯦ ꯇꯧꯅꯤ ꯈꯪꯗꯕ ꯃꯤꯗꯣ ꯑꯣꯏꯌꯦꯕ꯫ ꯂꯩꯇꯕꯒꯤ ꯇꯧꯗꯕ꯫ ꯁꯤꯔꯣ? ꯁꯤ ꯈꯣꯍꯤꯒ ꯆꯤꯅꯤꯒ ꯇꯧꯔꯒꯁꯨ ꯌꯥꯏ ꯇꯧꯕ꯫ ꯄꯣꯠꯇꯣ ꯂꯩꯕꯩ ꯋꯥ ꯅꯠꯇꯦ, ꯈꯣꯍꯤ ꯇꯧꯔꯁꯨ ꯌꯥꯏ, ꯕꯦꯁꯣꯟ ꯇꯧꯔꯁꯨ ꯌꯥꯏ ꯀꯩꯅꯣ꯫ ꯑꯗꯣ ꯑꯩꯗꯤ ꯊꯕꯛꯇꯣ ꯊꯨꯔꯛꯄꯅꯤꯅ ꯁꯠ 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 ꯇꯧꯁꯟꯅꯕ ꯊꯕꯛ ꯁꯠ ꯆꯠꯈꯤꯕ꯫ ꯑꯩꯁꯨ ꯊꯕꯛꯄꯨꯗꯤ ꯁꯟꯗꯦ ꯑꯣꯏꯕꯩ ꯇꯧꯕ ꯋꯥꯅꯤ, ꯅꯪ ꯂꯩꯕꯩ ꯇꯧꯕ ꯋꯥꯅꯤ ꯏꯕꯦꯝꯃ꯫ ꯗꯤꯋꯥꯂꯤ ꯑꯣꯏꯕꯩ ꯁꯨꯝ ꯇꯧꯕ ꯋꯥꯅꯤ, ꯒ꯭ꯂꯣ ꯇꯧꯅꯕ ꯅꯠꯇ꯭ꯔꯥ? ꯕꯣꯗꯤ ꯔꯦꯖꯔ ꯑꯃ ꯍꯦꯛꯇꯕꯨꯗꯤ ꯌꯨꯁ ꯇꯧꯕ ꯌꯥꯏꯌꯦ, ꯑꯗꯣ ꯑꯩꯅ ꯌꯨꯁ ꯇꯧꯕꯁꯤꯅ ꯀꯥꯔꯃꯦꯁꯤꯒꯤ ꯕꯣꯗꯤ ꯔꯦꯖꯔꯁꯤꯅꯦ꯫ ꯍꯥꯏꯗꯤ ꯁ꯭ꯀ꯭ꯔꯕ ꯇꯧꯔ ꯃꯇꯨꯡꯗ ꯁꯤꯒꯤꯁꯦ ꯇꯧꯗꯣꯏꯅꯦ꯫ ꯍꯥꯏ, ꯍꯧꯖꯤꯛ ꯂꯣꯏꯅꯃꯛ ꯂꯣꯏꯔꯦ ꯃꯇꯨ ꯈꯣꯛꯄ꯫ ꯃꯟꯕꯨꯗꯤ ꯌꯥꯝ ꯃꯜꯂꯦꯕ꯫ ꯑꯩꯗꯤ ꯚꯦꯅꯤꯂꯥ ꯚꯥꯏꯞꯁ ꯌꯥꯝ ꯄꯥꯝꯃꯦ꯫ ꯑꯩ ꯚꯦꯅꯤꯂꯥ ꯚꯥꯏꯞꯁꯅ ꯇꯧꯔꯒ ꯑꯣꯏꯜ ꯇꯧꯔꯅꯤ, ꯑꯗꯨꯒ ꯑꯁꯥꯅ ꯍꯋꯥꯏꯌꯟ ꯔꯨꯝꯕꯥꯒꯤꯁꯤꯅ ꯇꯧꯔ ꯇꯧꯖꯔꯅꯤ꯫ ꯑꯩꯗꯤ ꯚꯦꯅꯤꯂꯥ ꯚꯥꯏꯞꯁꯦ ꯃꯅꯝ ꯌꯥꯝ ꯅꯨꯡꯁꯤꯉꯣ꯫ ꯑꯗꯨꯒ ꯑꯦꯚꯣꯟꯒꯤꯗꯅ ꯑꯩꯈꯣꯏ ꯀꯩꯅꯣꯗꯣ, ꯕ꯭ꯂꯦꯛ ꯗ꯭ꯔꯦꯁꯇꯣ, ꯑꯗꯨ ꯌꯥꯝ ꯄꯥꯝꯃꯦ꯫ ꯑꯩꯗꯣ ꯑꯩꯒꯤꯗꯣ ꯂꯣꯏꯈ꯭ꯔꯦꯕꯀꯣ꯫ ꯑꯩ ꯕ꯭ꯂꯦꯛ ꯗ꯭ꯔꯦꯁꯁꯦ ꯑꯦꯚꯣꯟ ꯌꯥꯎꯕ ꯃꯤ ꯀꯅꯥ ꯀꯅꯥ ꯂꯩꯒꯦꯁꯨ ꯑꯩ ꯈꯪꯗ꯭ꯔꯦ, ꯑꯗꯨꯅ ꯂꯩꯅꯤꯡꯉꯦ ꯍꯥꯏꯕ꯫ ꯑꯗꯣ ꯇꯥꯡꯉꯗꯤ ꯌꯣꯜꯂꯛꯀꯅꯨ꯫ ꯂꯣꯏꯅ ꯈꯪꯅꯕ ꯂꯩꯈꯤꯕꯅꯦ꯫ ꯑꯦꯚꯣꯟꯗꯣ ꯍꯥꯏꯗꯤꯅꯦ, ꯑꯣꯐꯔꯗ ꯂꯧꯋꯦ ꯈꯪꯕꯅꯤꯅ ꯑꯩꯁꯨ ꯇꯥꯡꯅ ꯍꯦꯛꯇ ꯂꯩꯅꯤꯡꯗꯕ꯫ ꯑꯣꯏꯂꯤꯡꯁꯦ ꯐꯖꯅ ꯇꯧꯈ꯭ꯔꯒꯗꯤ ꯑꯩꯈꯣꯏꯒꯤ ꯈꯣꯡꯗꯣ ꯃꯇꯨ ꯍꯧꯒꯠꯂꯛꯄ ꯀꯥꯟꯗ ꯖꯧ ꯖꯧ ꯌꯥꯝ ꯂꯥꯎꯗꯕꯅꯦꯕ, ꯑꯗꯨꯒꯤꯅꯤꯗ꯫ ꯀꯩꯕ, ꯀꯩꯅꯣꯝ ꯍꯥꯏꯗꯥꯏꯅꯦ, ꯍꯋꯥꯏꯌꯟ ꯔꯨꯝꯕꯥꯁꯦ꯫ ꯁꯤ ꯅꯨꯄꯤꯁꯤꯅ ꯀꯦꯃꯦꯔꯥ ꯊꯥꯡꯒꯟꯈ꯭ꯔꯅꯤ, ꯃꯈꯣꯟꯁꯦ ꯄꯤꯛꯇ꯭ꯔꯨ ꯄꯤꯛꯁꯟꯈ꯭ꯔꯅꯤ, ꯀꯦꯃꯦꯔꯥ ꯍꯦꯛ ꯃꯨꯊꯠꯈ꯭ꯔꯅꯤ꯫ ꯑꯗꯨꯝ ꯅꯨꯡꯁꯤꯕ꯭ꯔꯥ? ꯅꯨꯡꯁꯤ꯫ ꯁꯤꯒꯤ ꯕꯣꯗꯤ ꯑꯦꯛꯁꯐꯣꯂꯤꯌꯦꯇꯔꯁꯦ ꯁꯤꯁꯤꯅ ꯇꯧꯔꯒ ꯈꯨꯠꯁꯤꯗ ꯇꯩꯔꯅꯤ, ꯑꯗꯨꯒ ꯊꯝꯗꯣꯏꯅꯦ꯫ ꯍꯣꯏ, ꯈꯣꯡꯗꯁꯨ ꯇꯩꯕꯕꯨꯗꯤ ꯌꯥꯏꯀꯣ, ꯑꯩꯈꯣꯏ ꯁ꯭ꯇ꯭ꯔꯣꯕꯦꯔꯤ ꯂꯦꯒꯁ ꯀꯥꯏꯅ ꯂꯩꯕꯗꯣ, ꯑꯗꯨꯗꯣ ꯐꯩ ꯍꯥꯏꯕꯅꯦ꯫ ꯑꯗꯣ ꯍꯧꯖꯤꯛ ꯉꯁꯤ ꯈꯛꯇꯪ ꯃꯇꯨ ꯐꯥꯟꯕꯅꯤꯅ ꯁꯤ ꯑꯃꯨꯛ ꯇꯩꯕꯗꯣ ꯅꯨꯡꯉꯥꯏꯇꯦꯕ, ꯅꯨꯃꯤꯠ ꯅꯤꯅꯤꯃꯨꯛ ꯂꯩꯔꯀꯥꯟꯗ ꯇꯩꯒꯗꯕ꯫ ꯑꯗꯨꯅ ꯑꯩ ꯈꯨꯠꯇꯤ ꯃꯇꯨ ꯐꯥꯜꯂꯣꯏꯗꯕꯅꯤꯅ ꯇꯩꯒꯅꯤ꯫ ꯅꯪ ꯅꯨꯃꯤꯠ ꯅꯤꯅꯤ ꯂꯩꯔ ꯅꯪ ꯇꯩꯍꯧꯔꯣ꯫ ꯅꯪ ꯃꯇꯨ ꯐꯥꯟꯈ꯭ꯔꯦ? ꯐꯥꯜꯂꯦ꯫ ꯑꯣ, ꯑꯗꯨꯗꯤ ꯅꯪ ꯇꯩꯔꯔꯣꯏꯀꯣ꯫ ꯑꯩ ꯈꯨꯠ ꯍꯥꯝꯗꯣꯛꯎꯔꯦꯕꯀꯣ, ꯑꯗꯨꯒꯤ ꯁꯤꯒꯤ ꯕꯣꯗꯤ ꯑꯦꯛꯁꯐꯣꯂꯤꯌꯦꯟꯠꯁꯦ ꯑꯩ ꯇꯩꯕꯤꯒꯅꯤ꯫ ꯀꯃꯥꯏꯅ ꯇꯩꯗꯣꯏꯅꯣ? ꯇꯩꯒꯦ ꯍꯧꯖꯤꯛ꯫ ꯑꯁꯦꯡꯕꯗꯤ ꯅꯨꯡꯗꯥꯡꯗ ꯇꯩꯒꯗꯕꯅꯦ, ꯍꯧꯖꯤꯛ ꯁꯟꯗꯥ ꯋꯥꯏꯔꯝꯕꯨꯗꯤ ꯑꯣꯏꯗꯣꯔꯦꯕꯀꯣ, ꯑꯗꯨꯒꯤ ꯇꯩꯔꯅꯤ, ꯑꯗꯨꯒ ꯍꯌꯦꯡ ꯑꯌꯨꯛ ꯊꯥꯗꯣꯛꯇꯣꯏꯅꯦ, ꯑꯗꯨꯒ ꯌꯥꯔꯅꯤ꯫ ꯍꯧꯖꯤꯛ we are here with no makeup, with our baby. Beer, with our bare face. The lawn is suitable and the ꯅꯨꯡꯁꯤꯠ is also ꯀꯨꯞꯄ ꯀꯨꯞꯄ ꯄꯥꯏꯕꯁꯦ꯫ ꯍꯧꯖꯤꯛ ꯇꯧꯗꯣꯏꯁꯦ, ꯐꯦꯁ ꯃꯥꯛꯁ ꯑꯃ ꯍꯥꯞꯄꯒꯦ ꯃꯥꯏꯁꯦ꯫ ꯐꯦꯁ ꯃꯥꯛꯁ ꯍꯥꯞꯄꯁꯦ ꯄꯨꯔꯥ ꯄꯦꯝꯄꯔꯅꯦ ꯇꯧꯊꯠꯂꯤꯁꯦ, ꯅꯍꯥꯟꯈꯩ ꯇꯧꯗꯕꯅꯤꯅꯀꯣ꯫ ꯅꯪ ꯑꯦꯚꯣꯀꯥꯗꯣ ꯂꯧꯅꯤ ꯍꯥꯏꯗꯥꯏꯅꯦ? ꯃꯥ ꯑꯦꯚꯣꯀꯥꯗꯣ ꯂꯧꯅꯤꯌꯦ꯫ ꯑꯩꯅ ꯁꯤꯁꯦ ꯂꯧꯗꯣꯏꯕ꯫ ꯁꯤꯒꯤꯁꯦ ꯑꯃꯇꯪ ꯂꯧꯗꯦꯉꯣ, ꯑꯩ ꯁꯦꯠ ꯁꯦꯠꯇ ꯂꯥꯛꯄꯗꯣ ꯑꯣꯏꯅ ꯂꯧꯋꯦ, ꯍꯥꯏꯗꯤ ꯂꯨꯄꯥ 110 ꯇꯧꯕꯤꯒꯨꯝꯕꯗꯣ, ꯅꯠꯇ꯭ꯔꯗꯤ ꯄꯥꯝꯃꯨꯏꯗꯅ꯫ ꯑꯗꯨꯒꯨꯝꯕꯗꯣ ꯑꯩꯗꯤ ꯌꯥꯝ ꯂꯤꯛꯄꯅꯦ꯫ ꯀꯩꯅꯣ 110? 110꯫ ꯆꯥꯔꯦ, 102 ꯇꯧꯕ ꯑꯃ ꯀꯩꯅꯣ ꯍꯥꯏꯗꯤ 1000ꯒꯤ ꯐꯥꯏꯚ ꯇꯧꯕꯗꯣ 110 ꯇꯥꯗꯦ꯫ 100ꯒꯤ ꯑꯅꯤ ꯑꯅꯤ ꯇꯧꯕꯗꯣ꯫ 500ꯒꯤ, 500ꯒꯤ 10꯫ ꯑꯣ, ꯒꯨꯗ ꯏꯟ ꯃꯦꯊꯁ꯫ ꯑꯩꯗꯤ ꯃꯦꯊꯁ ꯌꯥꯝ ꯍꯩꯇꯦ꯫ ꯍꯩꯇꯦ꯫ ꯂꯤꯡꯕꯒꯤ ꯋꯥꯅꯤ꯫ ꯍꯩꯕꯗꯤ ꯅꯠꯇꯦ, ꯂꯤꯡꯕꯅꯤ꯫ ꯃꯅꯝ ꯅꯨꯡꯁꯤꯌꯦ꯫ ꯅꯨꯡꯁꯤꯕ꯭ꯔꯥ? ꯌꯦꯡꯒꯦꯅꯦ꯫ ꯍꯩ ꯃꯅꯝ ꯅꯝꯃꯤ꯫ ꯑꯩꯁꯨ ꯅꯨꯄꯤ ꯃꯅꯝ ꯅꯝꯃꯤ꯫ ꯅꯝꯕ꯭ꯔꯥ? ꯑꯩꯅ ꯅꯨꯄꯤ ꯑꯣꯏꯕꯩ ꯅꯪ ꯅꯨꯄꯥ ꯑꯣꯏꯕꯩ꯫ ꯀꯨꯏꯔꯦ ꯁꯤ ꯇꯩꯗꯕ꯫ ꯑꯩꯅꯦ ꯂꯣꯏꯈ꯭ꯔꯕꯒꯤꯅꯦ ꯄꯩꯁꯥ ꯂꯩꯇꯗꯅ ꯂꯩꯗ꯭ꯔꯤꯅꯦ꯫ ꯑꯥꯁꯥꯅ ꯂꯩꯕꯤꯔꯤꯅꯦ ꯍꯥꯏꯕ꯫ ꯃꯥꯜꯂꯦ, ꯃꯥꯜꯂꯦ꯫ ꯅꯪ ꯇꯧꯔꯣ, ꯅꯪ ꯇꯧꯔꯣ, ꯅꯪ ꯇꯧꯔꯣ, ꯇꯧꯔꯣ꯫ ꯑꯩ ꯉꯁꯤꯁꯦ ꯃꯨꯠꯁꯦ ꯌꯥꯝꯅ ꯀꯩꯅꯣ ꯇꯧꯋꯦ꯫ ꯑꯩ ꯑꯁꯦꯡꯕꯩꯅꯦ ꯅꯣꯡꯃꯅ ꯋꯥ ꯁꯨꯡꯉꯥꯡ ꯉꯥꯡꯅꯤꯡꯗꯕ ꯃꯨꯠ ꯑꯃ ꯑꯣꯏꯔꯦ, ꯅꯣꯡꯃꯅ ꯆꯒꯠꯅꯔꯒ꯫ ꯑꯌꯥꯝꯕꯩꯗꯤ ꯃꯁꯥꯏ ꯆꯒꯠꯅꯕꯅꯦ꯫ ꯑꯩ ꯂꯥꯛꯄꯗꯤ ꯑꯃꯨꯛ ꯍꯦꯟꯖꯤꯜꯂꯦ꯫ ꯏꯕꯦꯝꯃ, ꯅꯪꯉꯣꯟꯗ ꯅꯨꯡꯉꯥꯏꯍꯜꯂꯤꯅꯤꯅꯦ, ꯅꯠꯇ꯭ꯔꯗꯤ ꯅꯪ ꯂꯥꯛꯑ ꯇꯨꯃꯤꯟ ꯂꯩꯔꯗꯤ ꯅꯪ ꯅꯨꯡꯉꯥꯏꯒꯗ꯭ꯔꯣ? ꯅꯠꯇ꯭ꯔꯣ? ꯃꯅꯝꯁꯦ ꯌꯦꯡꯉꯣ, ꯆꯥꯅꯤꯡꯕꯅꯦ꯫ ꯑꯩꯈꯣꯏ ꯊꯥꯏꯅꯒꯤ ꯃꯣꯔꯦꯒꯤ ꯂꯦꯖꯔ ꯑꯃ ꯁ꯭ꯇ꯭ꯔꯣꯕꯦꯔꯤꯒꯤꯗꯣ꯫ ꯑꯗꯨ ꯃꯅꯝ꯫ ꯉꯥꯡꯁꯨ ꯉꯥꯡꯕꯅꯤꯉꯣ ꯇꯣ꯫ ꯄꯨꯂꯞ꯫ ꯇꯣ꯫ ꯇꯧꯔꯣ꯫ ꯀꯤꯖꯩꯀꯣ? ꯌꯥꯔꯕ? ꯁꯦꯀꯣ꯫ ꯅꯪꯗꯤ ꯀꯨꯞꯇ꯭ꯔꯁꯨ ꯌꯥꯕ꯭ꯔꯥ? ꯇꯣꯡꯊꯣꯛꯑꯦ꯫ ꯀꯨꯏꯗ ꯀꯨꯏ ꯇꯣꯡꯊꯣꯔꯛꯄ ꯀꯩꯅꯣ ꯇꯧꯋꯦ ꯑꯩ ꯌꯥꯁꯦ꯫ ꯌꯥꯁꯦ ꯃꯅꯨꯡ ꯆꯪꯅꯕ ꯐꯥꯔ ꯇꯣꯡꯊꯣꯔꯛꯄꯒꯅꯤ꯫ ꯃꯤꯅꯕꯨꯗꯤ ꯅꯪꯗꯣ ꯇꯔꯥ ꯐꯥꯔꯒ ꯌꯥꯝ ꯍꯔꯥꯎꯕ ꯑꯃ ꯌꯥꯎꯔꯤꯌꯦꯅ ꯀꯅꯥꯅꯣ ꯀꯃꯦꯟ ꯄꯤꯔꯛꯄꯅꯦ ꯈꯪꯉꯕ? ꯑꯗꯨꯒ ꯉꯥꯏꯍꯥꯛ ꯀꯃꯦꯟ ꯌꯥꯎꯔꯛ- ꯀꯃꯦꯟ ꯌꯥꯎꯔꯝꯗ꯭ꯔꯦꯕ꯫ ꯑꯗꯨꯅꯤꯗ꯫ ꯍꯣꯏ, ꯑꯗꯣ ꯃꯌꯥꯝ ꯍꯧꯖꯤꯛꯀꯤ ꯑꯩꯈꯣꯏꯅ ꯎꯠꯆꯈꯤꯕ ꯀꯩꯀꯩꯗꯣ ꯑꯗꯨꯝ ꯌꯨꯝꯗ ꯁꯨꯝ ꯇꯧꯕꯈꯩꯅꯦ꯫ ꯑꯗꯣ ꯍꯣꯏ, ꯑꯩꯁꯨ ꯇꯧꯋꯦ, ꯃꯥꯁꯨ ꯇꯧꯋꯦ꯫ ꯑꯗꯨꯃꯥꯏꯅ ꯇꯧꯔꯒ ꯑꯩꯈꯣꯏ ꯏꯁꯥꯁꯦ ꯄꯦꯝꯄꯔ ꯇꯧꯕꯅꯦ꯫ ꯑꯗꯨꯒ ꯏꯕꯥꯅꯤꯅꯦ 1000 ꯐꯥꯔꯕꯅꯤꯅ ꯃꯨꯛꯕꯥꯡ ꯌꯥꯝ ꯇꯧꯔꯛꯀꯦ, ꯆꯦꯂꯦꯟꯖꯀ ꯇꯧꯊꯠꯅꯔꯒ ꯌꯦꯟ ꯐꯩꯒ ꯑꯁ ꯆꯥꯔꯣꯏꯗ ꯌꯦꯟꯒꯨꯝꯕꯗꯤ ꯍꯥꯏꯗꯤ꯫ ꯊꯔꯣꯏꯗꯤ ꯆꯨꯞꯄ ꯌꯥꯏ꯫ ꯊꯔꯣꯏ ꯆꯨꯞꯄ ꯌꯥꯏꯀꯣ, ꯊꯔꯣꯏ ꯆꯨꯞꯄꯤ ꯇꯧꯅꯔꯁꯦ꯫ ꯍꯣꯏ, ꯑꯗꯣ ꯉꯁꯤꯒꯤ ꯚꯤꯗꯤꯑꯣꯁꯤꯗꯤ ꯁ꯭ꯋꯥꯏꯗ ꯂꯣꯏꯁꯤꯟꯖꯔꯒꯦ꯫ ꯑꯗꯨꯒ ꯗꯤꯋꯥꯂꯤꯁꯦ ꯃꯌꯥꯝ ꯐꯖꯅ ꯑꯗꯨꯝ ꯑꯦꯟꯖꯣꯏ ꯇꯧꯕꯤꯌꯣ꯫ ꯑꯗꯨꯒ ꯅꯤꯉꯣꯜ ꯆꯥꯛꯀꯧꯕꯒꯤ ꯃꯇꯝꯅꯤꯅꯀꯣ, ꯀꯔꯤ ꯍꯥꯏꯅꯤꯡꯕ? ꯍꯥꯏꯅꯤꯡꯕꯁꯦ꯫ ꯍꯥꯏꯅꯤꯡꯕꯗꯤ ꯐꯖ ꯐꯖꯅꯕ꯫ ꯌꯥꯝ ꯐꯖ ꯅ ꯌꯥꯝ ꯍꯤꯒꯠꯂꯒꯁꯨ ꯅꯤꯉꯣꯜ ꯆꯥꯛꯀꯧꯕ ꯃꯇꯝꯗ ꯑꯦꯛꯁꯤꯗꯦꯟꯒꯨꯝꯕ ꯃꯌꯥꯝꯁꯨ ꯊꯣꯛꯏꯗꯅ, ꯊꯣꯛꯇꯕ ꯑꯣꯏꯌꯣ, ꯑꯗꯨꯒ ꯅꯥꯁꯨ ꯅꯥꯒꯅꯣ, ꯃꯁꯥꯁꯨ ꯐꯅ ꯂꯩꯌꯣ, ꯑꯗꯨꯒ ꯅꯤꯉꯣꯜ ꯆꯥꯛꯀꯧꯕꯒꯤ ꯗꯈꯤꯅꯥ ꯄꯥꯏꯔꯒ "ꯄꯥꯝꯗꯦ!" ꯀꯥꯏꯅꯒ ꯂꯪꯕꯗꯣ, ꯑꯗꯨ ꯂꯪꯒꯅꯨ꯫ ꯈꯣꯡꯒꯅꯤ ꯍꯥꯏꯕꯤꯗꯣ꯫ ꯑꯣ, ꯀ꯭ꯔꯤ ꯀꯥꯏꯅꯒ꯫ ꯑꯩ ꯃꯥꯒ ꯊꯥꯏꯅ ꯚꯤꯗꯤꯑꯣ ꯑꯃ ꯅꯝꯃꯤꯟꯅꯩꯌꯦ, ꯈꯪꯕ꯭ꯔꯥ? ꯑꯗꯨꯗ ꯑꯩꯅ ꯃꯥꯁꯦ "ꯏꯅꯝꯃ, ꯏꯅꯝꯃ, ꯑꯩꯈꯣꯏꯗ ꯆꯦꯜꯂꯛꯑꯦ" ꯀꯥꯏꯅ ꯇꯧꯁꯟꯅꯕꯅꯦꯕ꯫ ꯑꯩꯈꯣꯏꯕꯨꯗꯤ ꯅꯨꯄꯥ ꯂꯩꯇꯦ, ꯑꯗꯨ ꯃꯥ ꯄꯥꯛ ꯄꯥꯛ "ꯃꯤꯅꯤꯠꯁꯦ ꯆꯦꯜꯂꯛꯅꯤꯡꯒꯅꯤ, ꯃꯤꯅꯤꯠꯁꯦ ꯆꯦꯜꯂꯛꯅꯤꯡꯒꯅꯤ" ꯍꯥꯏꯕ꯭ꯔꯥ? ꯆꯦꯟꯕꯨ ꯆꯦꯟꯗꯕꯅꯦ꯫ ꯑꯗꯨ ꯚꯤꯗꯤꯑꯣꯗꯨꯁꯨ ꯑꯩ ꯀꯣꯟꯅ ꯍꯥꯞꯄꯒꯦ꯫ ꯑꯗꯣ ꯃꯌꯥꯝ, ꯉꯁꯤꯒꯤ ꯚꯤꯗꯤꯑꯣꯁꯦ ꯑꯩ ꯁ꯭ꯋꯥꯏꯗ ꯂꯣꯏꯁꯤꯜꯂꯒꯦ꯫ ꯑꯩ ꯋꯥꯁꯦ ꯉꯥꯡꯈ꯭ꯔꯗꯤ ꯁꯨꯡꯂꯦꯞ ꯂꯦꯞꯇꯦ, ꯑꯗꯨꯒ 10ꯁꯨ ꯐꯥꯕꯩ ꯆꯤꯟꯁꯦ ꯈꯨꯝꯖꯟꯗꯕꯩ ꯑꯗꯨꯝ ꯄꯪꯉꯥꯡ ꯉꯥꯡꯕꯗꯣ, ꯈꯪꯕ꯭ꯔꯥ? ꯑꯗꯨꯃꯥꯏꯅ ꯇꯧꯋꯦꯕ꯫ ꯃꯥꯕꯨꯗꯤ ꯄꯪꯈꯨꯝꯗ ꯈꯨꯝꯃꯦ, ꯀꯃꯥꯏꯅ ꯇꯧꯔꯤꯅꯣ ꯈꯪꯗꯦ꯫ ꯍꯥꯟꯅ ꯅꯪ 10 ꯐꯥꯖꯤꯜꯂꯛꯄ ꯌꯥꯝ ꯉꯥꯡꯉꯤꯀꯣ꯫ ꯉꯥꯡ ꯌꯥꯗ꯭ꯔꯦ, ꯅꯥꯔꯦ꯫ ꯑꯗꯣ ꯂꯣꯏꯁꯤꯜꯂꯒꯦ ꯃꯌꯥꯝ꯫ Bye bye. Bye bye. 10 seconds later. ꯇꯧꯔ ꯃꯤ ꯂꯚ ꯌꯨ ꯍꯥꯏꯗ꯭ꯔꯤ, ꯈꯪꯕ? ꯑꯩꯒꯤ ꯚꯤꯗꯤꯑꯣꯒꯤ ꯃꯤ ꯍꯥꯏꯗ꯭ꯔꯤ, ꯃꯥ ꯇꯨꯡꯉꯩ꯫ ꯂꯚ ꯌꯨ ꯍꯥꯏꯔꯝꯃꯨ꯫ ꯑꯃꯨꯛ ꯍꯟꯁꯦ꯫ ꯍꯜꯂꯔꯣꯏ ꯃꯌꯥꯝ, bye bye, stay safe. ꯍꯜꯂꯣꯏ, ꯍꯜꯂꯣꯏ꯫